ꯏꯆꯦ, ꯑꯩ ꯁꯤꯗ ꯁꯨꯝ ꯉꯥꯏꯔꯝꯃꯒꯦ꯫ ꯅꯪꯕꯨ ꯋꯥꯔꯣꯏꯗ꯭ꯔꯣ? ꯀ꯭ꯂꯥꯁꯇꯤ ꯄꯨꯡ 2ꯗ ꯂꯣꯏꯅꯤꯅꯦ꯫ ꯋꯥꯔꯣꯏꯗ꯫ ꯑꯩ ꯍꯜꯂꯔꯣꯏ, ꯁꯤꯗ ꯁꯨꯝ ꯉꯥꯏꯔꯝꯃꯒꯦ꯫ ꯐꯔꯦ, ꯐꯔꯦ꯫ ꯅꯪ ꯇꯧꯗꯧꯗꯣ ꯇꯧꯔꯣ꯫ ꯑꯗꯣ ꯑꯩ ꯇꯤꯐꯤꯟꯗꯣ ꯒꯥꯔꯤꯗ ꯌꯥꯎꯔꯤꯕꯅꯤ꯫ ꯑꯩ ꯍꯣꯔꯦꯟ ꯂꯥꯝꯃꯛꯑꯒ ꯅꯪꯉꯣꯟꯗ ꯐꯣꯟ ꯇꯧꯔꯛꯀꯦꯀꯣ꯫ ꯍꯣꯏ, ꯏꯆꯦ꯫ ꯏꯆꯦ ꯆꯪꯒꯦꯀꯣ꯫ ꯍꯣꯏ꯫ ꯑꯝꯇ ꯉꯥꯏꯕꯤꯈꯣ ꯕꯥ꯫ ꯁꯣꯝ ꯌꯨꯅꯤꯚꯔꯁꯤꯇꯤꯁꯤꯒꯤ ꯁ꯭ꯇꯨꯗꯦꯟꯠꯅꯤꯀꯣ? ꯑꯗꯨꯒ ꯁꯣꯝꯒꯤ ꯏꯕꯦꯝꯃꯁꯤꯁꯨ? ꯍꯣꯏ, ꯃꯥꯅꯦ꯫ ꯑꯣ, ꯑꯩ ꯍꯥꯟꯅ ꯎꯖꯈ꯭ꯔꯦ꯫ ꯑꯗꯣ ꯃꯤꯡꯁꯤꯡꯗꯣ ꯑꯝꯇꯪ ꯃꯊꯪ ꯃꯊꯪ ꯌꯥꯅꯤꯀꯣ? ꯑꯦ, ꯀꯩꯒꯤꯅꯣ ꯍꯥꯏꯁꯦ? ꯀꯩꯅꯣꯅꯤꯗ꯫ ꯉꯥꯏꯈꯣꯀꯣ꯫ ꯑꯔꯖꯦꯟ ꯃꯥꯜꯂꯦ꯫ ꯑꯝꯇ ꯄꯥꯏꯔꯨꯒꯦ꯫ ꯑꯝꯇ ꯉꯥꯏꯈꯣ, ꯀꯩꯗꯧꯔꯒꯦ? ꯃꯥꯒꯤ ꯍꯥꯏꯗ꯭ꯔꯁꯨ ꯅꯪꯒꯤ ꯍꯥꯏꯕ ꯌꯥꯏ ꯀꯩꯅꯣ꯫ ꯑꯁ, ꯀꯩꯅꯣ ꯇꯧꯏꯁꯤꯕꯣ? ꯑꯇꯩꯗꯤ ꯈꯪꯖꯔꯦ꯫ ꯑꯗ ꯃꯔꯨ ꯑꯣꯏꯕꯗꯨ ꯑꯝꯇꯪ ꯉꯥꯏꯔꯕ꯫ ꯀꯩꯕꯣ? ꯑꯩꯕꯣ ꯍꯥꯏꯔꯒꯦ, ꯌꯥꯅꯤꯀꯣ? ꯀꯩꯅꯣ? ꯂꯧꯀ꯭ꯔꯥꯛꯄꯝ ꯂꯩꯀꯥꯏꯒꯤ ꯂꯧꯀ꯭ꯔꯥꯛꯄꯝ ꯅꯤꯉꯣꯜ, ꯂꯩꯐꯝꯒ ꯌꯨꯝꯅꯥꯛꯀꯗꯤ ꯈꯪꯖꯔꯦ꯫ ꯑꯗ ꯃꯤꯡꯗꯨꯝꯇꯪ ꯈꯪꯗꯧꯗ ꯉꯥꯏꯔꯕ꯫ ꯑꯩ ꯍꯥꯏ ꯆꯨꯝꯃꯝꯅꯤ, ꯆꯨꯝꯃꯤꯀꯣ? ꯑꯗꯣ ꯃꯤꯡꯒꯤ ꯋꯥꯐꯝꯗꯨꯒ ꯂꯣꯏꯁꯟꯅꯔꯁꯦꯕ꯫ ꯅꯪꯅ ꯍꯪꯉꯒ ꯑꯩꯅ ꯍꯦꯛꯇ ꯍꯥꯏꯒꯗꯕ ꯃꯥꯟꯕ꯭ꯔꯣ? ꯑꯁ, ꯅꯪꯅ ꯃꯔꯣꯟ ꯑꯃ ꯅꯃꯥꯏꯗꯣ ꯄꯣꯝꯇꯛ ꯇꯧ ꯂꯩ꯫ ꯅꯪꯁꯦ ꯀꯅꯥꯅꯣ? ꯀꯗꯥꯏꯗꯒꯤꯅꯣ? ꯑꯩꯒꯤ ꯃꯤꯡ ꯊꯥꯕꯜꯂꯩ, ꯏꯔꯣꯝꯅꯦ꯫ ꯂꯩꯐꯝꯅ ꯀꯩꯁꯥꯝꯊꯣꯡ꯫ ꯑꯩꯒꯤ ꯕꯔꯊꯗꯦꯅ 14 ꯑꯦꯄ꯭ꯔꯤꯜ꯫ ꯑꯁ, ꯌꯥꯔꯦ꯫ ꯑꯩ ꯅꯪꯒꯤ ꯕꯥꯏꯑꯣꯗꯥꯇꯥ ꯍꯪꯗꯦ꯫ ꯀꯔꯤꯅꯣ ꯅꯪꯕꯨ ꯍꯧꯖꯤꯛꯇ ꯑꯩ ꯀꯅꯥꯅꯣ ꯍꯪꯈꯤꯗꯥꯏꯅꯦ? ꯃꯇꯥ ꯑꯃꯅꯤꯅꯦ ꯅꯪꯁꯦ꯫ ꯏꯕꯨꯡꯉꯣ, ꯆꯠꯁꯦ꯫ ꯍꯣꯏ, ꯏꯆꯦ꯫ ꯃꯣꯏꯗꯤ ꯀꯅꯥ ꯀꯅꯥ? ꯑꯩꯒꯤ ꯁꯥꯇ꯭ꯔ ꯉꯥꯛꯇꯅꯦ꯫ ꯒꯥꯔꯤ ꯌꯧꯔꯛꯇ꯭ꯔꯦ ꯍꯥꯏꯌꯦ꯫ ꯑꯗꯨꯅꯅꯦ, ꯏꯕꯥꯅꯤꯅ ꯗ꯭ꯔꯣꯞ ꯑꯝꯇ ꯇꯧꯔꯝꯃꯁꯤ꯫ ꯌꯥꯏ, ꯏꯆꯦ꯫ ꯂꯥꯛꯑꯣ, ꯀꯥꯈꯠꯂꯣ꯫ ꯀꯥꯈꯠꯁꯦ, ꯁꯣꯝꯗ꯫ ꯂꯥꯛꯑꯣ꯫ ꯀꯥꯈꯠꯁꯦ꯫ ꯃꯦꯝ, ꯉꯁꯤꯅ ꯑꯍꯥꯟꯕ ꯎꯕꯅꯦ ꯗꯗꯥꯁꯦ꯫ ꯃꯥꯗꯤ ꯗꯦꯜꯂꯤꯗ MBA ꯇꯧꯕꯅꯦ꯫ ꯑꯩꯒꯤ ꯏꯄꯥꯁꯦ ꯃꯃꯥꯏꯁꯨ ꯌꯥꯝ ꯁꯣꯟꯖꯕꯅꯦ꯫ ꯃꯤꯉꯣꯟꯗꯒ ꯃꯃꯥꯏꯒ ꯍꯥꯏꯒꯠꯂꯒ ꯋꯥꯒ ꯀꯟꯅ ꯉꯥꯡꯕ ꯉꯝꯖꯄꯣꯟꯇꯦ꯫ ꯑꯁ, ꯌꯥꯔꯦꯕ ꯏꯆꯦ, ꯅꯣꯏ ꯋꯥꯔꯤꯁꯨ ꯈꯔ ꯁꯥꯎ꯫ ꯑꯩꯒꯤ ꯃꯇꯥꯡꯗ ꯇꯣꯄꯤꯛꯁꯦ ꯑꯗꯨꯝ ꯅꯩꯅ ꯂꯩꯌꯦꯕ꯫ ꯅꯪꯒꯤ ꯃꯔꯝꯗ ꯑꯁꯦꯡꯕ ꯉꯥꯡꯕꯁꯤꯕꯨ ꯀꯩꯗꯧꯔꯒꯦ? ꯀꯩꯗꯧꯋꯦꯒꯦ ꯁꯤꯕꯣ? ꯐꯠꯇꯕ ꯍꯥꯏꯅꯕꯁꯨ ꯅꯠꯇꯕꯁꯤꯕꯣ꯫ ꯃꯦꯝ, ꯁ꯭ꯋꯥꯏꯗ ꯈꯥꯝꯕꯤꯔꯣ ꯌꯥꯔꯅꯤꯌꯦ꯫ ꯏꯕꯨꯡꯉꯣ, ꯁꯤꯗ ꯈꯥꯝꯃꯣ꯫ ꯅꯣꯏꯕꯨ ꯌꯥꯔꯗ꯭ꯔꯣ? ꯍꯣꯏ, ꯌꯥꯔꯅꯤꯌꯦ, ꯃꯦꯝ꯫ ꯌꯥꯝ ꯂꯥꯞꯇ꯭ꯔꯦ ꯁꯤꯗꯒꯤꯗꯤ꯫ ꯐꯔꯦ, ꯐꯔꯦ꯫ ꯂꯩꯍꯧꯔꯣ, ꯂꯩꯍꯧꯔꯣ꯫ ꯆꯠꯂꯒꯦꯀꯣ꯫ Thank you. ꯍꯣꯏ꯫ ꯏꯆꯦ, ꯌꯨꯝꯃꯨꯛ ꯊꯤꯟꯕꯤꯔꯨꯁꯤ ꯀꯩꯗꯧꯔꯒꯦ, ꯏꯆꯦ? ꯑꯦ, ꯅꯪꯕꯨ ꯃꯣꯏ ꯌꯨꯝ ꯈꯪꯕ꯭ꯔꯣ? ꯈꯪꯉꯤ ꯀꯩꯅꯣ, ꯂꯧꯀ꯭ꯔꯥꯛꯄꯝ꯫ ꯀꯩꯗꯧꯔꯕ, ꯀꯩꯗꯧꯔꯕ? ꯀꯩꯁꯨ ꯇꯧꯗꯦꯗ, ꯏꯆꯦ꯫ ꯑꯗꯨꯗꯤ ꯃꯦꯝ, ꯑꯩꯈꯣꯏ ꯑꯃꯨꯛ ꯂꯩꯖꯍꯧꯔꯒꯦ꯫ ꯂꯩꯍꯧꯔꯣ, ꯂꯩꯍꯧꯔꯣ꯫ ꯆꯠꯁꯦ꯫ ꯏꯆꯦ꯫ Thank you. ꯉꯁꯤ ꯑꯩꯅ ꯇꯥꯝꯆꯥꯏ ꯃꯃꯥꯡꯗ ꯅꯪꯒꯤ ꯀꯥꯔ ꯇꯣꯡꯉꯛꯏꯁꯦ꯫ ꯑꯩꯕꯨ ꯅꯨꯡꯁꯤꯕꯩ ꯅꯠꯇ꯭ꯔꯣ? ꯑꯦ, ꯍꯥꯏꯕꯤꯔꯦꯍꯦ꯫ ꯑꯗꯨꯗꯤ ꯍꯥꯏꯔꯣꯗꯅ꯫ ꯅꯪꯕꯨ ꯊꯥꯖꯕꯩꯅꯦ꯫ ꯑꯗꯨꯒ ꯇꯥꯝꯆꯥꯒꯤꯅ ꯏꯐꯝꯗ ꯊꯝꯕꯤꯕ ꯃꯥꯒꯤ ꯊꯥꯖꯕꯗꯨꯅꯤ꯫ ꯑꯗꯣ ꯉꯁꯤꯗꯤ ꯑꯩ ꯌꯥꯝ ꯊꯤ ꯅꯨꯡꯉꯥꯏꯔꯦ꯫ ꯀꯩꯒꯤ? ꯏꯔꯥꯞ ꯂꯥꯞꯅꯅ ꯈꯜꯂꯝꯕ ꯃꯔꯤ ꯑꯃ ꯈꯪꯅꯛ ꯅꯛꯁꯜꯂꯛꯄꯒꯨꯝ ꯐꯥꯎꯋꯦ꯫ ꯅꯪꯅ ꯏꯅꯥꯛꯇ ꯂꯩꯕ ꯃꯤꯀꯨꯞꯁꯦ ꯑꯩꯒꯤꯗꯤ ꯑꯇꯥꯡꯕꯅꯦ꯫ ꯑꯗꯣ ꯅꯍꯥꯟꯗ ꯈꯪꯅꯔꯒ ꯑꯩꯁꯦ ꯀꯃꯥꯏ ꯅꯨꯡꯁꯤꯔꯤꯅꯣꯕ? ꯅꯨꯡꯁꯤꯕꯒꯤ ꯍꯧꯔꯛꯐꯝ ꯂꯣꯏꯐꯝꯕꯨ ꯂꯩꯕ꯭ꯔꯣ? ꯆꯍꯤ ꯀꯌꯥ ꯁꯥꯒꯠꯂꯒ ꯃꯌꯥꯝ ꯆꯥꯛꯅꯔꯒ ꯃꯒꯨꯟꯒ ꯍꯦꯟꯒꯠꯂꯛꯀꯅꯤ ꯂꯩꯕ꯭ꯔꯥꯕ? ꯑꯗꯨꯕꯨꯗꯤ ꯆꯨꯝꯃꯦ꯫ ꯑꯗꯣ ꯄꯥꯎꯈꯨꯝꯗꯨꯗꯤ ꯋꯥꯍꯪꯒ ꯆꯥꯟꯅꯗꯦ꯫ ꯃꯤꯠꯇꯒꯤ ꯍꯧꯔꯛꯄ ꯑꯄꯥꯝꯕꯗꯨꯅ ꯊꯃꯣꯏ ꯌꯧꯔꯛꯄꯗ ꯍꯥꯏꯐꯝ ꯈꯪꯗꯕ ꯄꯨꯛꯅꯤꯡꯒꯤ ꯏꯍꯨꯜ, ꯅꯨꯡꯁꯤꯕꯗꯣ ꯑꯣꯏꯔꯛꯄꯅꯦ꯫ ꯑꯣ, ꯁꯛꯇꯒꯤ ꯍꯧꯔꯛꯄ ꯅꯨꯡꯁꯤꯕꯗꯨꯗꯤ ꯃꯥꯏꯊꯣꯡꯒꯤ ꯚꯦꯂꯤꯗꯤꯇꯤ ꯂꯣꯏꯕꯗꯅꯦ, ꯅꯨꯡꯁꯤꯕꯁꯨ ꯑꯗꯨꯝ ꯑꯦꯛꯁꯄꯥꯌꯔ ꯑꯣꯏ ꯍꯥꯏꯕꯗꯣ ꯇꯧꯗꯣꯏꯔꯕ? ꯑꯩꯒꯤꯗꯤ ꯂꯥꯏꯐ ꯇꯥꯏꯝꯅꯤ, ꯊꯃꯣꯏ ꯌꯧꯈ꯭ꯔꯕꯅꯤ꯫ ꯍꯧꯖꯤꯛꯇꯤ ꯅꯪꯁꯨ ꯑꯩꯒꯤ ꯄꯨꯟꯁꯤꯒꯤ ꯋꯥꯔꯤꯒꯤ ꯁꯔꯨꯛ ꯑꯃ ꯑꯣꯏꯔꯕꯅꯤ꯫ ꯑꯗꯨꯒ ꯋꯥꯔꯤꯁꯤꯕꯨ ꯐꯖꯍꯟꯕ ꯍꯥꯏꯕꯗꯨꯅ ꯑꯩꯒꯤ ꯏꯊꯧꯅꯤ꯫ ꯅꯪꯅ ꯍꯦꯛ ꯍꯥꯏꯗꯣꯔꯛꯄꯁꯦ ꯑꯩ ꯈꯨꯝꯐꯝ ꯈꯪꯗꯦ꯫ ꯅꯨꯡꯁꯤꯕ ꯍꯧꯔꯕꯅꯦ ꯑꯗꯣ꯫ ꯌꯥꯔꯦ꯫